ꯑꯍꯥꯟꯕꯗ ꯁꯣꯁꯤꯌꯦꯜ ꯃꯤꯗꯤꯌꯥ ꯑꯣꯏꯔꯤꯕ ꯐꯦꯁꯕꯨꯛ ꯁꯥꯏꯠꯇ ꯆꯤꯐ ꯃꯤꯅꯤꯁꯇꯔ ꯑꯦꯟ ꯕꯤꯔꯦꯟ ꯁꯤꯡꯍꯒꯤ ꯑꯦꯀꯥꯎꯟꯗꯒꯤ ꯊꯥꯒꯠꯂꯛꯄ ꯋꯥꯔꯣꯜ ꯈꯔ ꯃꯌꯥꯝꯗ ꯊꯝꯖꯒꯦ꯫ ꯑꯍꯥꯟꯕꯗ ꯕꯤꯁꯅꯨꯄꯨꯔ SP team ꯑꯃꯁꯨꯡ CRPFꯄꯨ ꯊꯥꯒꯠꯄ ꯐꯣꯡꯗꯣꯛꯂꯗꯨꯅ ꯁ꯭ꯀꯨꯜ ꯚꯦꯟ ꯀꯌꯥꯗ ꯑꯉꯥꯡ ꯃꯍꯩꯔꯣꯏꯁꯤꯡ ꯉꯥꯔꯤ ꯅꯝꯕꯒꯨꯝ ꯅꯝꯁꯤꯟ ꯅꯝꯁꯤꯟꯗꯨꯅ ꯄꯨꯕꯗꯨ ꯐꯒꯠꯄ ꯍꯧꯈ꯭ꯔꯦ꯫ ꯑꯇꯣꯞꯄ ꯗꯤꯁꯇ꯭ꯔꯤꯛꯁꯤꯡꯗꯁꯨ ꯆꯞ ꯃꯥꯟꯅꯕ ꯗ꯭ꯔꯥꯏꯚ ꯆꯠꯊꯔꯒꯅꯤ꯫ ꯍꯥꯏꯕ ꯏꯟꯗꯕ ꯚꯦꯟ ꯁꯔꯚꯤꯁ ꯇꯧꯔꯤꯕꯁꯤꯡ ꯂꯥꯏꯁꯦꯟꯁ ꯀꯛꯂꯒꯅꯤ꯫ ꯃꯤꯅꯤ ꯑꯉꯥꯡꯁꯤꯡꯗꯨ, ꯆꯦꯡ ꯕꯣꯔꯥ ꯅꯠꯇꯦ ꯍꯥꯏꯕ ꯋꯥꯐꯝ ꯌꯥꯎꯅ ꯐꯣꯡꯗꯣꯔꯛꯂꯤ꯫ ꯑꯇꯣꯞꯄ ꯄꯥꯎ ꯈꯔꯅ ꯃꯤꯁ ꯌꯨꯅꯤꯚꯔꯁ ꯏꯟꯗꯤꯌꯥꯒꯤ ꯐꯦꯁꯕꯨꯛ ꯄꯦꯖ ꯃꯥꯡꯈ꯭ꯔꯦ ꯍꯥꯏꯅ ꯂꯣꯏꯅ ꯂꯣꯏꯅꯅ ꯍꯥꯏꯔꯤꯕ ꯃꯤꯁ ꯌꯨꯅꯤꯚꯔꯁ ꯏꯟꯗꯤꯌꯥꯒꯤ ꯁꯣꯁꯤꯌꯦꯜ ꯁꯥꯏꯠꯁꯤꯡ ꯍꯥꯏꯕꯗꯤ ꯏꯟꯁꯇꯥꯒ꯭ꯔꯥꯝ, ꯐꯦꯁꯕꯨꯛ ꯄꯦꯖꯁꯤꯡꯗ ꯃꯁꯤꯡ ꯌꯥꯝꯂꯕ ꯃꯤꯌꯥꯝꯁꯤꯡꯅ ꯂꯥꯏꯛ, ꯐꯣꯂꯣ ꯇꯧꯅꯔꯝꯕꯁꯤꯡ ꯑꯗꯨ ꯄꯦꯟꯅꯗ꯭ꯔꯕ ꯃꯤꯑꯣꯏ ꯀꯌꯥꯅ ꯑꯟꯐꯣꯂꯣ ꯑꯃꯁꯨꯡ ꯑꯟꯂꯥꯏꯛ ꯇꯧꯕꯒꯤ ꯃꯁꯤꯡ ꯈꯪꯍꯦꯟ ꯍꯦꯟꯒꯠꯂꯛꯂꯤ꯫ ꯑꯇꯣꯞꯄ ꯊꯥꯖꯅꯤꯡꯉꯥꯏ ꯑꯣꯏꯔꯤꯕ ꯄꯥꯎ ꯑꯃꯅ ꯕꯦꯡꯛ ꯑꯣꯐ ꯕꯔꯣꯗꯥꯗꯒꯤ ꯂꯨꯄꯥ ꯀꯣꯇꯤ 4ꯔꯣꯝꯒꯤ ꯁꯅꯥ ꯍꯨꯔꯥꯟꯈ꯭ꯔꯦ ꯍꯥꯏꯔꯤꯕ ꯊꯧꯗꯣꯛ ꯑꯁꯤ ꯃꯦꯅꯦꯖꯔ ꯌꯥꯎꯅ ꯃꯤꯑꯣꯏ ꯃꯔꯤꯅ ꯐꯒꯠꯂꯦ ꯍꯥꯏꯔꯤ꯫ ꯍꯥꯏꯔꯤꯕ ꯊꯧꯗꯣꯛ ꯑꯁꯤ ꯃꯅꯤꯄꯨꯔ ꯌꯨꯅꯤꯚꯔꯁꯤꯇꯤ ꯀꯦꯝꯄꯁꯇ ꯂꯩꯕ ꯕꯦꯡꯛ ꯑꯣꯐ ꯕꯔꯣꯗꯥꯗꯒꯤ ꯃꯁꯛ ꯈꯪꯗꯕ ꯃꯤꯑꯣꯏ ꯈꯔꯅ ꯂꯨꯄꯥ ꯀꯣꯇꯤ 4ꯔꯣꯝꯒꯤ ꯑꯣꯏꯒꯗꯕ ꯁꯅꯥ ꯍꯨꯔꯥꯟꯈ꯭ꯔꯦ ꯍꯥꯏꯔꯤ꯫ ꯊꯧꯗꯣꯛ ꯑꯁꯤꯒ ꯃꯔꯤ ꯂꯩꯅꯅ SIT ꯑꯃ ꯁꯦꯝꯈ꯭ꯔꯦ꯫ ꯕ꯭ꯔꯥꯟꯆ ꯃꯦꯅꯦꯖꯔ ꯌꯥꯎꯅ ꯁ꯭ꯇꯥꯐ ꯃꯔꯤ ꯐꯥꯔꯦ ꯍꯥꯏꯔꯤ꯫ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯔꯨꯑꯣꯏꯕ ꯏ-ꯄꯥꯎꯁꯤꯡ ꯃꯌꯥꯝꯗ ꯊꯝꯖꯔꯤ꯫ ꯑꯍꯥꯟꯕꯗ, ꯅꯦꯁꯅꯦꯜ ꯂꯣꯛ ꯑꯗꯥꯂꯠꯇ ꯇꯥꯈꯤꯕ ꯖꯖꯃꯦꯟꯠ ꯀꯣꯔꯠ ꯑꯇꯩꯗ ꯑꯄꯤꯜ ꯆꯠꯄ ꯌꯥꯗꯦ, ꯖꯁꯇꯤꯁ ꯒꯨꯅꯦꯁꯣꯔ꯫ ꯃꯅꯤꯄꯨꯔ ꯁ꯭ꯇꯦꯠ ꯂꯤꯒꯦꯜ ꯁꯔꯚꯤꯁꯦꯁ ꯑꯣꯊꯣꯔꯤꯇꯤ, MASLSꯀꯤ ꯃꯤꯠꯌꯦꯡ ꯃꯈꯥꯗ ꯗꯤꯁꯇ꯭ꯔꯤꯛ ꯂꯤꯒꯦꯜ ꯁꯔꯚꯤꯁꯦꯁ ꯑꯣꯊꯣꯔꯤꯇꯤ ꯏꯝꯐꯥꯜ ꯏꯁ ꯑꯃꯁꯨꯡ ꯏꯝꯐꯥꯜ ꯋꯦꯁ ꯑꯅꯤꯅ ꯄꯨꯟꯅ ꯁꯤꯟꯗꯨꯅ ꯏꯝꯐꯥꯜ ꯏꯁ ꯑꯃꯁꯨꯡ ꯏꯝꯐꯥꯜ ꯋꯦꯁ ꯗꯤꯁꯇ꯭ꯔꯤꯛꯀꯤ ꯑꯣꯏꯅ ꯅꯦꯁꯅꯦꯜ ꯂꯣꯛ ꯑꯗꯥꯂꯠꯀꯤ ꯊꯧꯔꯝ ꯉꯁꯤ ꯂꯝꯐꯦꯜ ꯀꯣꯔꯠ ꯀꯝꯄ꯭ꯂꯦꯛꯁꯇ ꯄꯥꯡꯊꯣꯛꯈ꯭ꯔꯦ꯫ ꯂꯣꯛ ꯑꯗꯥꯂꯠ ꯑꯁꯤꯗ ꯕꯦꯟꯆ ꯑꯍꯨꯝ ꯊꯣꯛꯅ ꯈꯥꯏꯗꯣꯛꯇꯨꯅ ꯄꯨꯟꯅ ꯀꯦꯁ 3,223 ꯂꯤꯁ ꯇꯧꯗꯨꯅ ꯂꯣꯏꯁꯤꯟꯅꯅꯕ ꯄꯥꯟꯗꯝ ꯊꯝꯂꯤ꯫ ꯍꯤꯔꯝ ꯑꯁꯤꯒꯤ ꯃꯇꯥꯡꯗ ꯃꯅꯤꯄꯨꯔ ꯍꯥꯏ ꯀꯣꯔꯠꯀꯤ ꯖꯖ ꯖꯁꯇꯤꯁ A Guneshwar ꯁꯔꯃꯅ ꯐꯣꯡꯗꯣꯛꯈꯤꯕꯗ, ꯅꯦꯁꯅꯦꯜ ꯂꯣꯛ ꯑꯗꯥꯂꯠꯇ ꯇꯥꯈꯤꯕ ꯖꯖꯃꯦꯟꯠ ꯀꯣꯔꯠ ꯑꯇꯩꯗ ꯑꯄꯤꯜ ꯆꯠꯄ ꯌꯥꯗꯦ꯫ ꯂꯣꯛ ꯑꯗꯥꯂꯠꯅ ꯄꯤꯕ ꯋꯥꯌꯦꯜ ꯑꯁꯤ ꯀꯣꯔꯠꯇ ꯆꯍꯤ 5, 10 ꯀꯦꯁ ꯆꯠꯊꯔꯕ ꯃꯇꯨꯡꯗ ꯄꯤꯔꯛꯄ ꯋꯥꯌꯦꯜꯒ ꯆꯞ ꯃꯥꯟꯅꯩ꯫ ꯂꯣꯛ ꯑꯗꯥꯂꯠꯇꯤ ꯀꯦꯁ ꯇꯧꯗꯅ ꯅꯥꯀꯜ ꯑꯅꯤꯃꯛ ꯐꯝꯃꯤꯟꯅꯔꯒ ꯌꯥꯅꯕ ꯄꯨꯔꯛꯄꯅꯤ꯫ ꯂꯣꯛ ꯑꯗꯥꯂꯠꯀꯤ ꯀꯥꯟꯅꯕ ꯍꯥꯏꯔꯒꯗꯤ ꯃꯁꯤꯗꯒꯤ ꯂꯥꯛꯄ ꯑꯣꯔꯗꯔ ꯑꯁꯤ ꯗꯤꯁꯇ꯭ꯔꯤꯛ ꯀꯣꯔꯠ, ꯍꯥꯏ ꯀꯣꯔꯠ ꯅꯠꯇ꯭ꯔꯒꯅ ꯁꯨꯄ꯭ꯔꯤꯝ ꯀꯣꯔꯠꯇ ꯑꯃꯨꯛ ꯍꯟꯅ ꯆꯦꯂꯦꯟꯖ ꯇꯧꯕ ꯌꯥꯗꯦ꯫ ꯂꯣꯛ ꯑꯗꯥꯂꯠꯇ ꯇꯥꯈꯤꯕ ꯖꯖꯃꯦꯟꯠ ꯑꯗꯨꯅ ꯐꯥꯏꯅꯦꯜꯅꯤ ꯍꯥꯏꯈꯤ꯫ ꯃꯍꯥꯛꯅ ꯃꯈꯥ ꯇꯥꯅ ꯍꯥꯏ, ꯀꯣꯔꯠꯀꯤ ꯀꯦꯁꯇꯤ ꯆꯥꯗ 100 ꯀꯦꯁ ꯉꯝꯂꯤꯕꯁꯤꯡꯅ ꯀꯥꯟꯅꯕ ꯐꯪꯒꯅꯤ, ꯃꯥꯏꯊꯤꯍꯧꯔꯕꯁꯤꯡꯅ ꯃꯥꯡꯖꯕ ꯑꯣꯏ꯫ ꯑꯗꯨꯕꯨ ꯂꯣꯛ ꯑꯗꯥꯂꯠꯇꯗꯤ ꯌꯥꯅꯕ ꯄꯨꯔꯛꯄ ꯀꯦꯁꯇꯗꯤ ꯅꯥꯀꯜ ꯑꯅꯤꯃꯛꯀꯤ ꯃꯥꯡꯖꯕ ꯑꯃꯠꯇ ꯂꯩꯔꯣꯏ꯫ ꯂꯣꯛ ꯑꯗꯥꯂꯠꯀꯤ ꯑꯣꯏꯅ ꯂꯤꯁ ꯇꯧꯔꯛꯄ ꯌꯥꯕꯁꯤꯡꯒꯤ ꯏꯃꯨꯡ ꯃꯅꯨꯡꯒꯤ ꯈꯠꯅ ꯆꯩꯅꯕ ꯌꯥꯎꯅ ꯑꯃꯗꯤ ꯂꯟ ꯊꯨꯝꯒ ꯃꯔꯤ ꯂꯩꯅꯕ ꯋꯥꯊꯣꯛꯁꯤꯡ ꯂꯣꯏꯅꯅ ꯅꯥꯀꯜ ꯑꯅꯤꯒ ꯐꯝꯃꯤꯟꯅꯔꯒ ꯋꯥꯔꯣꯏꯁꯤꯟ ꯄꯨꯔꯛꯄ ꯌꯥꯕ ꯀ꯭ꯔꯤꯃꯤꯅꯦꯜꯒ ꯃꯔꯤ ꯂꯩꯅꯕ ꯀꯦꯁ ꯃꯆꯥ ꯃꯆꯥ ꯈꯔꯅꯤ ꯍꯥꯏꯈꯤ꯫ ꯃꯍꯥꯛꯅ ꯍꯥꯏ, ꯅꯦꯁꯅꯦꯜ ꯂꯣꯛ ꯑꯗꯥꯂꯠ ꯑꯁꯤ ꯆꯍꯤ ꯑꯃꯗ ꯃꯔꯤꯔꯛ ꯄꯥꯡꯊꯣꯛꯏ꯫ ꯅꯦꯁꯅꯦꯜ ꯂꯣꯛ ꯑꯗꯥꯂꯠ ꯑꯁꯤꯅ ꯄꯤꯒꯗꯧꯔꯤꯕ ꯖꯖꯃꯦꯟ ꯑꯁꯤ ꯀꯣꯔꯠ ꯑꯃꯗ ꯆꯍꯤ ꯀꯌꯥ ꯆꯪꯅ ꯀꯦꯁ ꯊꯦꯡꯅꯔꯕ ꯃꯇꯨꯡꯗ ꯄꯤꯕ ꯖꯖꯃꯦꯟ ꯑꯗꯨꯒ ꯃꯥꯟꯅꯩ꯫ ꯑꯗꯨꯕꯨ ꯅꯦꯁꯅꯦꯜ ꯂꯣꯛ ꯑꯗꯥꯂꯠ ꯑꯁꯤꯅ ꯇꯥꯈꯤꯕ ꯖꯖꯃꯦꯟ ꯑꯁꯤꯗꯤ ꯃꯈꯥ ꯇꯥꯅ ꯀꯣꯔꯠ ꯑꯃꯠꯇꯗ ꯑꯄꯤꯜ ꯆꯠꯄ ꯌꯥꯗꯦ꯫ ꯑꯗꯥꯂꯠ ꯑꯁꯤ ꯆꯍꯤ ꯑꯁꯤꯒꯤ ꯗꯤꯁꯦꯝꯕꯔ ꯊꯥꯗꯁꯨ ꯄꯥꯡꯊꯣꯛꯀꯅꯤ꯫ ꯉꯁꯤ ꯁꯔꯨꯛ ꯌꯥꯒꯗꯧꯕꯁꯤꯡꯅ ꯗꯤꯁꯦꯝꯕꯔꯗ ꯄꯥꯡꯊꯣꯛꯀꯗꯕ ꯂꯣꯛ ꯑꯗꯥꯂꯠꯇ ꯁꯔꯨꯛ ꯌꯥꯕ ꯌꯥꯒꯅꯤ ꯍꯥꯏꯈꯤꯅꯁꯨ ꯄꯥꯎꯁꯤꯗ ꯃꯈꯥ ꯇꯥꯔꯤ꯫ ꯑꯇꯣꯞꯄ ꯄꯥꯎ ꯑꯃꯅ, ꯍꯣꯝ ꯒꯥꯔꯗꯀꯤ ꯃꯇꯥꯡꯗ ꯃꯅꯤꯄꯨꯔ ꯂꯩꯉꯥꯛꯀꯤ ꯄꯨꯛꯅꯤꯡ ꯆꯤꯡꯁꯤꯜꯂꯛꯂꯤ꯫ ꯍꯣꯝ ꯒꯥꯔꯗꯀꯤ ꯃꯇꯥꯡꯗ ꯃꯅꯤꯄꯨꯔ ꯂꯩꯉꯥꯛꯅ ꯃꯤꯠꯌꯦꯡ ꯆꯪꯕꯤꯗꯨꯅ ꯂꯧꯈꯠꯄ ꯌꯥꯕ ꯊꯕꯛ ꯂꯧꯈꯠꯄꯤꯌꯨ, ꯀꯣꯔꯠꯀꯤ ꯑꯣꯔꯗꯔ ꯂꯥꯛꯄ ꯉꯥꯏꯗꯨꯅ ꯂꯩꯕꯤꯒꯅꯨ ꯍꯥꯏꯅ Manipur Home Guard Employee Welfare Associationꯒꯤ ꯃꯥꯏꯀꯩꯗꯒꯤ ꯂꯩꯉꯥꯛꯀꯤ ꯄꯨꯛꯅꯤꯡ ꯆꯤꯡꯁꯤꯜꯂꯛꯂꯤ꯫ ꯂꯨꯋꯥꯡ ꯁꯪꯂꯨꯡꯗ ꯂꯩꯕ ꯑꯦꯁꯣꯁꯤꯌꯦꯁꯟ ꯑꯁꯤꯒꯤ ꯑꯣꯐꯤꯁꯇ ꯉꯁꯤ ꯄꯥꯡꯊꯣꯛꯈꯤꯕ ꯄꯥꯎꯒꯤ ꯃꯤꯐꯝ ꯑꯃꯗ ꯑꯦꯁꯣꯁꯤꯌꯦꯁꯟ ꯑꯁꯤꯒꯤ ꯄ꯭ꯔꯁꯤꯗꯦꯟ ꯌꯥꯡꯂꯦꯝ ꯃꯪꯒꯤꯅ ꯃꯊꯛꯀꯤ ꯋꯥꯐꯝ ꯑꯁꯤ ꯃꯍꯥꯛ ꯐꯣꯡꯗꯣꯛꯂꯗꯨꯅ ꯃꯍꯥꯛꯅ ꯍꯥꯏ, ꯑꯦꯁꯣꯁꯤꯌꯦꯁꯟ ꯑꯁꯤꯒꯤ ꯃꯥꯏꯀꯩꯗꯒꯤ ꯍꯣꯝ ꯒꯥꯔꯗꯀꯤ ꯇꯣꯉꯥꯟꯕ ꯀꯃꯥꯟꯗꯦꯟꯠ ꯖꯦꯅꯔꯦꯜ ꯑꯃ ꯊꯝꯕꯤꯅꯕ ꯌꯥꯎꯅ ꯑꯇꯩ ꯑꯋꯥꯠ ꯑꯄꯥꯁꯤꯡ ꯃꯦꯟꯁꯤꯟꯕꯤꯅꯕ ꯂꯩꯉꯥꯛꯇ ꯃꯇꯝ ꯀꯌꯥꯒꯤ ꯃꯃꯥꯡꯗꯒꯤ ꯇꯛꯁꯤꯟꯗꯨꯅ ꯂꯥꯛꯄꯅꯤ꯫ ꯑꯦꯁꯣꯁꯤꯌꯦꯁꯟꯒꯤ ꯃꯥꯏꯀꯩꯗꯒꯤ ꯇꯛꯁꯤꯟꯕꯒꯤ ꯃꯍꯩ ꯑꯣꯏꯅ ꯀꯨꯝꯖꯥ ꯏꯪ 2016ꯀꯤ ꯗꯤꯁꯦꯝꯕꯔ 6ꯇ ꯀꯃꯤꯁꯅꯔ ꯍꯣꯝꯅ ꯃꯤꯑꯣꯏ ꯇꯔꯨꯛꯅ ꯁꯥꯕ ꯀꯃꯤꯇꯤ ꯑꯃ ꯁꯦꯝꯂꯤ ꯍꯥꯏꯅ ꯐꯣꯡꯗꯣꯔꯛꯈꯤ꯫ ꯂꯥꯏꯕꯛ ꯊꯤꯕꯗꯤ ꯀꯃꯤꯇꯤ ꯑꯁꯤ ꯃꯊꯧ ꯇꯧꯅꯕ ꯍꯟꯅ ꯍꯟꯅ ꯔꯤꯃꯥꯏꯟꯗꯔ ꯊꯥꯗꯨꯅ ꯇꯛꯁꯤꯜꯂꯕꯁꯨ ꯃꯊꯧ ꯇꯧꯗꯨꯅ ꯂꯥꯛꯄꯗꯒꯤ ꯃꯁꯤꯒꯤ ꯃꯇꯥꯡꯗ ꯃꯅꯤꯄꯨꯔ ꯍꯥꯏ ꯀꯣꯔꯠꯇ ꯀꯦꯁ ꯑꯃ ꯊꯥꯈꯤ꯫ ꯀꯦꯁ ꯑꯁꯤ ꯃꯅꯤꯄꯨꯔ ꯍꯥꯏ ꯀꯣꯔꯠꯀꯤ ꯖꯁꯇꯤꯁ ꯑꯦ ꯒꯨꯅꯦꯁꯣꯔꯒꯤ ꯕꯦꯟꯆꯅ ꯊꯥ ꯑꯁꯤꯒꯤ 19ꯗ ꯑꯣꯔꯗꯔ ꯑꯃ ꯇꯥꯗꯨꯅ ꯊꯥ 3ꯒꯤ ꯃꯅꯨꯡꯗ ꯀꯃꯤꯇꯤꯒꯤ ꯆꯤꯌꯔꯃꯦꯟ ꯌꯥꯎꯅ ꯃꯦꯝꯕꯔꯁꯤꯡ ꯍꯥꯞꯄꯒ ꯂꯣꯏꯅꯅ ꯊꯥ 6ꯀꯤ ꯃꯅꯨꯡꯗ ꯕꯦꯡꯛ ꯌꯥꯎꯅ ꯁꯦꯅꯤꯌꯔꯤꯇꯤ ꯂꯤꯁ ꯂꯩꯉꯥꯛꯇ ꯈꯪꯍꯜꯂꯛꯄ ꯂꯩꯔꯦ ꯍꯥꯏꯅꯁꯨ ꯌꯥꯡꯂꯦꯝ ꯃꯪꯒꯤꯅ ꯃꯈꯥ ꯇꯥꯅ ꯐꯣꯡꯗꯣꯛꯈꯤ꯫ ꯑꯇꯣꯞꯄ ꯄꯥꯎ ꯑꯃꯗꯅ, ꯏꯔꯥꯕꯣꯠ ꯅꯨꯃꯤꯠꯀ ꯃꯔꯤ ꯂꯩꯅꯅ ꯄꯥꯡꯊꯣꯛꯀꯅꯤ ꯇꯧꯔꯝꯕ ꯆꯥꯡꯗꯝꯅꯕꯁꯤꯡ ꯄꯥꯡꯊꯣꯛꯂꯔꯣꯏ, ꯖꯤꯃꯦꯠ꯫ ꯏꯔꯥꯕꯣꯠ ꯅꯨꯃꯤꯠꯀ ꯃꯔꯤ ꯂꯩꯅꯅ ꯖꯅꯅꯦꯇꯥ ꯏꯔꯥꯕꯣꯠ ꯃꯦꯃꯣꯔꯤꯌꯦꯜ ꯇ꯭ꯔꯁ ꯖꯤꯅꯦꯠꯅ ꯁꯤꯟꯗꯨꯅ ꯄꯥꯡꯊꯣꯛꯀꯅꯤ ꯇꯧꯔꯝꯕ ꯁꯩꯔꯦꯡ ꯆꯥꯡꯗꯝꯅꯕ, ꯀꯨꯏꯖ ꯆꯥꯡꯗꯝꯅꯕ ꯑꯃꯗꯤ ꯂꯥꯏ ꯌꯦꯛꯄ ꯆꯥꯡꯗꯝꯅꯕꯒꯤ ꯊꯧꯔꯝꯁꯤꯡ ꯍꯧꯖꯤꯛ ꯂꯩꯕꯥꯛꯀꯤ ꯑꯣꯏꯔꯤꯕ ꯐꯤꯕꯝ ꯑꯃꯗꯤ ꯖꯤꯔꯤꯕꯥꯝꯒꯤ ꯑꯣꯏꯔꯤꯕ ꯐꯤꯕꯝ ꯑꯁꯤꯒꯤ ꯌꯦꯡꯂꯒ ꯄꯥꯡꯊꯣꯛꯂꯔꯣꯏ ꯍꯥꯏꯅ ꯋꯥꯔꯦꯞ ꯂꯧꯈ꯭ꯔꯦ ꯍꯥꯏꯅ ꯖꯤꯃꯦꯠꯀꯤ ꯃꯥꯏꯀꯩꯗꯒꯤ ꯊꯝꯂꯛꯂꯤ꯫ ꯉꯁꯤ ꯑꯌꯨꯛ JNNꯒꯤ ꯀꯟꯐꯔꯦꯟꯁ ꯍꯣꯜꯗ ꯖꯤꯃꯦꯠꯀꯤ ꯂꯥꯏꯐ ꯇꯥꯏꯝ ꯄ꯭ꯔꯁꯤꯗꯦꯟꯠ ꯗꯣꯛꯇꯔ ꯆꯟꯗꯝ ꯀꯃꯜꯅ ꯃꯤꯐꯝ ꯃꯄꯨ ꯑꯣꯏꯗꯨꯅ ꯄꯥꯡꯊꯣꯛꯈꯤꯕ ꯃꯤꯐꯝ ꯑꯗꯨꯅ ꯀꯨꯞꯅ ꯈꯟꯅꯔꯕ ꯃꯇꯨꯡꯗ ꯋꯥꯔꯦꯞ ꯑꯁꯤ ꯂꯧꯈꯤꯕꯅꯤ ꯍꯥꯏꯔꯤ꯫ ꯑꯗꯨꯝ ꯑꯣꯏꯅꯃꯛ, ꯂꯥꯛꯂꯤꯕ ꯁꯦꯞꯇꯦꯝꯕꯔ 26ꯇ ꯏꯔꯥꯕꯣꯠ ꯂꯩꯈꯤꯗꯕꯒꯤ ꯊꯧꯔꯝ ꯑꯃꯁꯨꯡ ꯁꯦꯞꯇꯦꯝꯕꯔ 30ꯗ ꯏꯔꯥꯕꯣꯠꯀꯤ ꯃꯄꯣꯛ ꯅꯨꯃꯤꯠ ꯊꯧꯔꯝ ꯆꯝꯅ ꯄꯥꯡꯊꯣꯛꯀꯅꯤ꯫ ꯂꯣꯏꯅꯅ ꯏꯔꯥꯕꯣꯠꯀꯤ ꯃꯤꯇꯝꯗ ꯃꯤꯌꯥꯝꯅ ꯂꯩꯁꯨ ꯀꯠꯄꯒ ꯑꯃꯗꯤ ꯅꯨꯃꯤꯗꯥꯡꯒꯤ ꯃꯇꯝꯗ ꯃꯩꯔꯥ ꯀꯠꯇꯨꯅ ꯆꯝꯅ ꯄꯥꯡꯊꯣꯛꯅꯕ ꯋꯥꯔꯦꯞꯅꯈꯤ ꯍꯥꯏꯔꯦꯅꯁꯨ ꯄꯥꯎꯁꯤꯗ ꯃꯈꯥ ꯇꯥꯅꯁꯨ ꯐꯣꯡꯗꯣꯔꯛꯂꯤ꯫ ꯑꯃꯔꯣꯝꯗꯅ, UFO ꯈꯨꯔꯥꯏ ꯕ꯭ꯔꯥꯟꯆꯀꯤ ꯃꯄꯣꯛ ꯀꯨꯝꯑꯣꯟ ꯄꯥꯡꯊꯣꯛꯈ꯭ꯔꯦ꯫ ꯌꯨꯅꯤꯚꯔꯁꯦꯜ ꯐ꯭ꯔꯦꯟꯗꯁꯤꯞ ꯑꯣꯔꯒꯅꯥꯏꯖꯦꯁꯟ, UFO, Imphal ꯏꯁꯀꯤ ꯍꯦꯗꯀ꯭ꯋꯥꯔꯇꯔ ꯅꯝꯕꯔ 4, ꯌꯥꯔꯜ ꯀꯣꯟꯖꯤꯟ ꯕꯇꯥꯂꯤꯌꯟꯒꯤ ꯃꯅꯨꯡ ꯆꯟꯅ ꯂꯩꯔꯤꯕ ꯃꯩꯇꯩ ꯍꯨꯏꯌꯦꯟ ꯂꯥꯡꯂꯣꯡ ꯁꯤꯟꯇꯝ ꯁꯪꯂꯦꯟ ꯁꯖꯥꯜ ꯑꯦꯀꯥꯗꯃꯤ, UFO ꯈꯨꯔꯥꯏ ꯕ꯭ꯔꯥꯟꯆꯀꯤ 26ꯁꯨꯕ ꯃꯄꯣꯛ ꯀꯨꯝꯑꯣꯟ ꯊꯧꯔꯝ ꯄꯥꯡꯊꯣꯛꯈ꯭ꯔꯦ꯫ ꯊꯧꯔꯝ ꯑꯁꯤꯗ ꯋꯥꯡꯈꯩ ꯀꯦꯟꯗ꯭ꯔ ꯔꯤꯂꯤꯐ ꯀꯦꯝꯞ ꯀꯃꯤꯇꯤꯒꯤ ꯀꯟꯚꯦꯅꯔ ꯑꯣꯏꯔꯤꯕ ꯑꯃꯗꯤ ꯁꯤꯇꯤꯖꯟ ꯀ꯭ꯂꯕ ꯁꯣꯏꯕꯝ ꯂꯩꯀꯥꯏ ꯋꯥꯡꯈꯩ ꯈꯨꯅꯧꯒꯤ ꯄ꯭ꯔꯁꯤꯗꯦꯟꯠ ꯅꯥꯎꯔꯦꯝ ꯃꯍꯦꯟꯗ꯭ꯔ, UFOꯒꯤ ꯁꯦꯀ꯭ꯔꯦꯇꯔꯤ ꯖꯦꯅꯔꯦꯜ Y ꯃꯩꯔꯥꯕ ꯑꯉꯣꯝ, ꯍꯣꯝ ꯁꯦꯀ꯭ꯔꯦꯇꯔꯤ L ꯂꯣꯌꯨꯝꯕ ꯈꯨꯃꯟ, ꯕꯇꯥꯂꯤꯌꯟ ꯁꯦꯀ꯭ꯔꯦꯇꯔꯤꯁꯤꯡ, ꯀꯃꯥꯟꯗꯔꯁꯤꯡ ꯑꯃꯗꯤ UFOꯒꯤ ꯂꯥꯜꯂꯣꯏꯁꯤꯡ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ UFOꯒꯤ ꯑꯣꯖꯥ ꯂꯨꯆꯤꯡ ꯄꯨꯔꯦꯜꯒꯤ ꯃꯐꯝꯗ ꯏꯀꯥꯏ ꯈꯨꯝꯅꯕ ꯎꯠꯄꯒ ꯂꯣꯏꯅꯅ ꯃꯥꯂꯦꯝꯒꯤ ꯐꯤꯔꯥꯜꯒꯤ ꯃꯐꯝꯗꯁꯨ ꯏꯀꯥꯏ ꯈꯨꯝꯅꯈꯤ ꯍꯥꯏꯅꯁꯨ ꯄꯥꯎꯁꯤꯗ ꯃꯈꯥ ꯇꯥꯔꯤ꯫ ꯑꯇꯣꯞꯄ ꯄꯥꯎ ꯑꯃꯅ, ꯁꯂꯥꯝ ꯇꯣꯝꯕꯗ ꯊꯣꯃꯥꯁ ꯍꯥꯔꯗꯤ ꯅꯤꯡꯁꯤꯡ ꯃꯅꯥ 2024 ꯄꯤꯔꯒꯅꯤ꯫ ꯁꯥꯍꯤꯇ꯭ꯌ ꯌꯣꯛꯈꯠ ꯀꯥꯡꯂꯨꯞ ꯁꯥꯌꯣꯀꯥ ꯇꯦꯟꯊꯥꯅ ꯆꯍꯤ ꯈꯨꯗꯤꯡꯒꯤ ꯄꯤꯗꯨꯅ ꯂꯥꯛꯄ ꯊꯣꯃꯥꯁ ꯍꯥꯔꯗꯤ ꯅꯤꯡꯁꯤꯡ ꯃꯅꯥ ꯆꯍꯤ ꯑꯁꯤꯒꯤ ꯑꯣꯏꯅ ꯇꯧꯕꯨꯜ ꯗꯥꯏꯔꯤꯒꯤ ꯑꯏꯕ ꯁꯂꯥꯝ ꯇꯣꯝꯕꯗ ꯄꯤꯗꯨꯅ ꯏꯀꯥꯏ ꯈꯨꯝꯅꯔꯒꯅꯤ ꯍꯥꯏꯔꯤ꯫ ꯑꯦꯋꯥꯔꯗ ꯑꯁꯤ ꯐꯪꯂꯒꯗꯕ ꯑꯏꯕ ꯁꯂꯥꯝ ꯇꯣꯝꯕ ꯀꯨꯝꯖꯥ ꯏꯪ 1946ꯀꯤ ꯃꯦ 14ꯗ ꯕꯤꯁꯅꯨꯄꯨꯔ ꯗꯤꯁꯇ꯭ꯔꯤꯛꯀꯤ ꯃꯅꯨꯡ ꯆꯟꯕ ꯇꯧꯕꯨꯜ ꯑꯋꯥꯡ ꯂꯩꯀꯥꯏ ꯋꯥꯔꯗ ꯅꯝꯕꯔ 5ꯇ ꯁꯂꯥꯝ ꯏꯕꯣꯝꯆꯥ ꯑꯃꯗꯤ ꯁꯂꯥꯃꯤ ꯑꯅꯤꯒꯤ ꯃꯄꯥꯔꯤ ꯑꯣꯏꯅ ꯇꯥꯏꯕꯪꯗ ꯈꯣꯡꯗꯥꯔꯛꯈꯤ꯫ ꯅꯨꯄꯥ ꯇꯔꯨꯛ, ꯅꯨꯄꯤ ꯃꯉꯥꯒꯤ ꯃꯅꯨꯡꯗ 10ꯁꯨꯕ ꯃꯄꯥꯔꯤꯅꯤ꯫ ꯃꯁꯥꯅ ꯀ꯭ꯂꯥꯁ 3 ꯇꯝꯂꯤꯉꯩꯗꯒꯤ ꯁꯩꯔꯦꯡ ꯏꯕ ꯍꯧꯔꯛꯈꯤꯕ ꯑꯏꯕ ꯁꯂꯥꯝ ꯇꯣꯝꯕ ꯁꯩꯔꯦꯡꯗ ꯅꯠꯇꯅ ꯋꯥꯔꯤ ꯃꯆꯥ, ꯅꯣꯚꯦꯜ, ꯂꯝꯀꯣꯏ ꯋꯥꯔꯤ, ꯔꯦꯗꯤꯑꯣ ꯗ꯭ꯔꯃꯥ ꯑꯃꯗꯤ ꯏꯁꯩꯗꯁꯨ ꯈꯨꯠ ꯊꯥꯏ꯫ ꯃꯁꯤꯗꯁꯨ ꯅꯠꯇꯅ ꯃꯍꯥꯛ ꯍꯧꯗꯣꯛꯂꯣꯏ ꯑꯃꯗꯤ ꯀ꯭ꯔꯤꯇꯤꯛꯅꯤ꯫ ꯃꯍꯥꯛꯀꯤ ꯑꯉꯧꯕ ꯀꯩ ꯍꯥꯏꯅ ꯃꯤꯡꯊꯣꯟꯕ ꯍꯟꯗꯣꯛꯄꯒꯤ ꯂꯥꯏꯔꯤꯛ ꯑꯁꯤꯗ ꯁꯥꯍꯤꯇ꯭ꯌ ꯑꯦꯀꯥꯗꯃꯤ ꯇ꯭ꯔꯥꯟꯁꯂꯦꯁꯟ ꯄ꯭ꯔꯥꯏꯖ 2022 ꯄꯤꯗꯨꯅ ꯏꯀꯥꯏ ꯈꯨꯝꯅꯕ ꯎꯠꯈ꯭ꯔꯦ꯫ ꯉꯁꯤ ꯐꯪꯂꯕꯗ ꯑꯏꯕ ꯁꯂꯥꯝ ꯇꯣꯝꯕꯒꯤ ꯃꯐꯝꯗ ꯇꯣꯉꯥꯟ ꯇꯣꯉꯥꯟꯕ ꯑꯦꯋꯥꯔꯗ 14 ꯔꯣꯝ ꯄꯤꯗꯨꯅ ꯏꯀꯥꯏ ꯈꯨꯝꯅꯕ ꯎꯠꯈ꯭ꯔꯦ꯫ ꯉꯁꯤ ꯐꯥꯎꯕꯗ ꯇꯣꯉꯥꯟ ꯇꯣꯉꯥꯟꯕ ꯃꯍꯥꯛꯀꯤ ꯂꯥꯏꯔꯤꯛ 32 ꯍꯦꯟꯅ ꯐꯣꯡꯈ꯭ꯔꯕ ꯑꯏꯕꯁꯤ ꯍꯧꯖꯤꯛ ꯍꯧꯖꯤꯛ ꯀ꯭ꯋꯥꯇ꯭ꯔꯥ ꯊꯥꯏꯁ ꯃꯣꯏꯔꯥꯡꯒꯤ ꯄ꯭ꯔꯁꯤꯗꯦꯟꯠ ꯑꯣꯏꯅ ꯃꯅꯤꯄꯨꯔꯤ ꯂꯣꯜ, ꯂꯤꯇꯔꯦꯆꯔ ꯑꯃꯗꯤ ꯀꯜꯆꯔꯕꯨ ꯌꯣꯛꯈꯠꯅꯕ ꯍꯣꯠꯅꯔꯤꯕ ꯃꯤꯑꯣꯏꯅꯤ꯫ ꯁꯥꯍꯤꯇ꯭ꯌ ꯌꯣꯛꯈꯠ ꯀꯥꯡꯂꯨꯞ ꯇꯦꯟꯊꯥꯅ ꯑꯏꯕ ꯁꯂꯥꯝ ꯇꯣꯝꯕꯅ ꯃꯍꯥꯛꯀꯤ ꯄꯣꯛꯅꯐꯝ ꯂꯝꯗꯝ ꯇꯧꯕꯨꯜ ꯈꯨꯜꯕꯨ ꯌꯥꯝꯅ ꯅꯨꯡꯁꯤꯅ ꯑꯃꯗꯤ ꯈꯨꯜ ꯑꯁꯤꯒꯤ ꯍꯧꯈ꯭ꯔꯕ ꯑꯃꯗꯤ ꯍꯧꯖꯤꯛꯀꯤ ꯄꯨꯋꯥꯔꯤ ꯀꯌꯥ ꯃꯌꯦꯛ ꯁꯦꯡꯅ ꯏꯗꯨꯅ ꯐꯣꯡꯂꯛꯂꯤꯕ ꯇꯧꯕꯨꯜ ꯗꯥꯏꯔꯤ ꯍꯥꯏꯅ ꯃꯤꯡꯊꯣꯟꯕ ꯂꯥꯏꯔꯤꯛ ꯑꯁꯤꯗ ꯊꯣꯃꯥꯁ ꯍꯥꯔꯗꯤ ꯅꯤꯡꯁꯤꯡ ꯃꯅꯥ ꯑꯁꯤꯅ ꯄꯤꯅꯕ ꯈꯟꯒꯠꯄꯅꯤ꯫ ꯑꯦꯋꯥꯔꯗ ꯑꯁꯤ ꯂꯥꯛꯂꯤꯕ ꯑꯣꯛꯇꯣꯕꯔ 10ꯒꯤ ꯅꯨꯡꯊꯤꯜ ꯄꯨꯡ 1 ꯇꯥꯕ ꯃꯇꯝꯗ ꯃꯜꯇꯤꯄ꯭ꯂꯦꯛꯁ ꯇꯦꯟꯊꯥꯗ ꯄꯥꯡꯊꯣꯛꯀꯗꯕ ꯁꯥꯌꯣꯀꯥꯒꯤ 45ꯁꯨꯕ ꯃꯄꯣꯛ ꯅꯨꯃꯤꯠ ꯊꯧꯔꯝꯒꯤ ꯃꯅꯨꯡ ꯆꯟꯅ ꯅꯥꯟꯊꯣꯛꯀꯅꯤ꯫ ꯊꯧꯔꯝ ꯑꯁꯤꯒꯤ ꯃꯅꯨꯡ ꯆꯟꯅ ꯇꯣꯉꯥꯟ ꯇꯣꯉꯥꯟꯕ ꯂꯦꯝꯖꯅꯤꯡꯉꯥꯏ ꯑꯣꯏꯔꯕ ꯑꯦꯋꯥꯔꯗꯁꯤꯡ ꯐꯪꯂꯛꯂꯕ ꯁꯥꯌꯣꯀꯥꯒꯤ ꯐꯥꯎꯟꯗꯔ ꯃꯦꯝꯕꯔ ꯗꯣꯛꯇꯔ ꯃꯣꯏꯔꯥꯡꯊꯦꯝ ꯄ꯭ꯔꯤꯌꯣꯕ꯭ꯔꯇ ꯑꯃꯗꯤ ꯁꯥꯌꯣꯀꯥꯒꯤ ꯑꯦꯛꯁ ꯏꯗꯤꯇꯔ ꯔꯥꯀꯦꯁ ꯅꯥꯎꯔꯦꯝ ꯑꯅꯤꯕꯨꯁꯨ ꯇꯔꯥꯝꯅ ꯑꯣꯛꯀꯅꯤ꯫ ꯃꯄꯣꯛ ꯅꯨꯃꯤꯠ ꯊꯧꯔꯝ ꯑꯁꯤꯗ ꯈꯣꯔꯤꯔꯣꯜ ꯁꯥꯟꯗꯣꯛꯂꯨꯞ ꯋꯥꯡꯖꯤꯡꯒꯤ ꯄ꯭ꯔꯁꯤꯗꯦꯟꯠ ꯇꯣꯡꯕ꯭ꯔꯝ ꯕꯥꯕꯨꯂꯥꯜꯅ ꯑꯊꯣꯏꯕ ꯃꯤꯊꯨꯡꯂꯦꯟ, ꯁꯥꯍꯤꯇ꯭ꯌ ꯌꯣꯛꯈꯠ ꯀꯥꯡꯂꯨꯞ ꯇꯦꯟꯊꯥ ꯁꯥꯌꯣꯀꯥꯒꯤ ꯄ꯭ꯔꯁꯤꯗꯦꯟꯠ ꯀꯥꯔꯇꯤꯛ ꯃꯥꯏꯕꯅ ꯊꯧꯔꯝ ꯃꯄꯨ ꯑꯃꯗꯤ ꯃꯅꯤꯄꯨꯔ ꯁꯥꯍꯤꯇ꯭ꯌ ꯁꯃꯤꯇꯤ ꯊꯧꯕꯥꯜꯒꯤ ꯄ꯭ꯔꯁꯤꯗꯦꯟꯠ ꯑꯦ.ꯀꯦ. ꯗꯦꯕꯦꯟꯗ꯭ꯔꯣꯅ ꯑꯈꯟꯅꯕ ꯃꯤꯊꯨꯡꯂꯦꯟ ꯑꯣꯏꯅ ꯁꯔꯨꯛ ꯌꯥꯒꯅꯤ꯫ ꯅꯤꯡꯁꯤꯡꯕ ꯌꯥꯕꯗꯤ ꯑꯏꯕ ꯀꯕꯤꯔꯥꯖ ꯃꯣꯏꯔꯥꯡꯊꯦꯝ ꯔꯥꯖꯦꯟꯗ꯭ꯔ ꯁꯤꯡꯍꯅ ꯂꯝꯗꯝꯁꯤꯒꯤ ꯑꯏꯕ ꯑꯏꯕꯤꯁꯤꯡꯅ ꯃꯈꯨꯡꯒꯪꯒꯤ ꯃꯔꯝꯗ ꯏꯕ ꯂꯥꯏꯔꯤꯛꯁꯤꯡꯕꯨ ꯄꯨꯛꯅꯤꯡ ꯊꯧꯒꯠꯄ ꯑꯣꯏꯅ ꯀꯨꯝꯖꯥ ꯏꯪ 2017ꯇꯒꯤ ꯂꯦꯞꯇꯅ ꯗꯣꯅꯔ ꯑꯣꯏꯗꯨꯅ ꯄꯤꯔꯛꯂꯤꯕ ꯑꯦꯋꯥꯔꯗ ꯑꯁꯤꯗ ꯁꯦꯜ ꯑꯣꯏꯅ ꯂꯨꯄꯥ 5,000, ꯁꯥꯜ ꯑꯃꯗꯤ ꯁꯥꯏꯇꯦꯁꯟ ꯌꯥꯎꯔꯤ꯫ ꯑꯦꯋꯥꯔꯗ ꯑꯁꯤ ꯐꯪꯈ꯭ꯔꯕ ꯑꯏꯕꯁꯤꯡꯗꯤ ꯀꯥꯔꯇꯤꯛ ꯃꯥꯏꯕ ꯆꯍꯤ ꯏꯪ 2017, ꯇꯣꯜꯆꯧ ꯁꯝꯁꯦꯠꯁꯥꯕꯝ ꯏꯪ 2018, ꯇꯈꯦꯜꯂꯝꯕꯝ ꯅꯣꯒꯦꯟꯗ꯭ꯔ ꯆꯍꯤ ꯏꯪ 2019, ꯌꯨꯝꯅꯥꯝ ꯃꯍꯦꯟꯗ꯭ꯔ ꯏꯪ 2020, ꯅꯥꯎꯔꯦꯝ ꯆꯟꯗ꯭ꯔꯃꯅꯤ ꯏꯪ 2021, ꯂꯥꯏꯁ꯭ꯔꯝ ꯇꯣꯝꯕ ꯏꯪ 2022 ꯑꯃꯗꯤ ꯀꯃꯜ ꯇꯣꯏꯖꯝꯅ ꯏꯪ 2023ꯅꯤ ꯍꯥꯏꯔꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯖꯦꯂꯦꯟꯁꯀꯤꯅ US ꯑꯃꯗꯤ UKꯕꯨ ꯁꯥꯟꯅ ꯀꯥꯞꯄ ꯌꯥꯕ ꯃꯤꯁꯥꯏꯜꯁꯤꯡ ꯁꯤꯖꯤꯟꯅꯕꯒꯤ ꯑꯌꯥꯕ ꯄꯤꯅꯕ ꯇꯛꯁꯤꯟꯈ꯭ꯔꯦ꯫ ꯌꯨꯀ꯭ꯔꯦꯟꯒꯤ ꯄ꯭ꯔꯁꯤꯗꯦꯟꯠ ꯚꯣꯂꯣꯗꯤꯃꯤꯔ ꯖꯦꯂꯦꯟꯁꯀꯤꯅ US ꯑꯃꯗꯤ ꯕ꯭ꯔꯤꯇꯦꯟꯕꯨ ꯁꯥꯟꯅ ꯀꯥꯞꯄ ꯌꯥꯕ ꯃꯈꯜꯒꯤ ꯃꯤꯁꯥꯏꯜꯁꯤꯡ ꯁꯤꯖꯤꯟꯅꯅꯕꯒꯤ ꯑꯌꯥꯕ ꯄꯤꯕꯤꯅꯕ ꯇꯛꯁꯤꯟꯈ꯭ꯔꯦ ꯍꯥꯏꯅ ꯃꯤꯗꯤꯌꯥ ꯔꯤꯄꯣꯔꯠꯀꯤ ꯋꯥꯔꯣꯜ ꯑꯃꯒꯤ ꯃꯇꯨꯡ ꯏꯟꯅ ꯐꯣꯡꯗꯣꯔꯛꯂꯤ꯫ ꯍꯧꯖꯤꯛ ꯌꯨꯀ꯭ꯔꯦꯟꯅ ꯔꯁꯤꯌꯥꯒ ꯁꯣꯛꯅꯔꯤꯕ ꯂꯥꯟꯐꯝ ꯑꯁꯤꯗ ꯋꯦꯁꯇꯔꯟꯒꯤ ꯃꯥꯏꯀꯩꯗꯒꯤ ꯁꯄ꯭ꯂꯥꯏ ꯇꯧꯔꯛꯂꯤꯕ ꯈꯨꯠꯁꯨ ꯈꯨꯠꯂꯥꯏꯁꯤꯡ ꯑꯁꯤꯗ ꯁꯥꯟꯅ ꯀꯥꯞꯄ ꯌꯥꯕ ꯃꯤꯁꯥꯏꯜꯁꯤꯡ ꯁꯤꯖꯤꯟꯅꯕꯗ US ꯑꯃꯗꯤ UKꯒꯤ ꯃꯥꯏꯀꯩꯗꯒꯤ ꯑꯊꯤꯡꯕ ꯊꯝꯂꯤꯕꯅꯤ꯫ ꯃꯁꯤ ꯃꯔꯨꯑꯣꯏꯅ ꯀꯔꯤꯒꯨꯝꯕ ꯌꯨꯀ꯭ꯔꯦꯟꯅ ꯁꯥꯟꯅ ꯀꯥꯞꯄ ꯌꯥꯕ ꯃꯤꯁꯥꯏꯜꯁꯤꯡ ꯑꯗꯨ ꯁꯤꯖꯤꯟꯅꯕ ꯊꯣꯛꯂꯒꯗꯤ ꯂꯥꯟ ꯑꯁꯤ ꯍꯦꯟꯅ ꯄꯥꯛꯊꯣꯛ ꯆꯥꯎꯊꯣꯛꯂꯛꯀꯗ꯭ꯔꯥ ꯍꯥꯏꯕꯒꯤ ꯋꯥꯈꯜꯂꯣꯟ ꯂꯩꯕꯅ ꯃꯔꯝ ꯑꯣꯏꯔꯒ ꯑꯊꯤꯡꯕ ꯑꯁꯤ ꯋꯦꯁꯀꯤ ꯃꯥꯏꯀꯩꯗꯒꯤ ꯊꯝꯂꯛꯈꯤꯕꯅꯤ꯫ ꯄ꯭ꯔꯁꯤꯗꯦꯟꯠ ꯖꯦꯂꯦꯟꯁꯀꯤꯅ ꯍꯥꯏꯈꯤꯕꯗ ꯃꯍꯥꯛꯅ ꯍꯟꯗꯛ USꯇ ꯈꯣꯡꯆꯠ ꯄꯥꯡꯊꯣꯛꯀꯗꯧꯔꯤꯕꯁꯤꯗ ꯖꯣ ꯕꯥꯏꯗꯦꯟꯒꯤ ꯃꯥꯏꯀꯩꯗꯒꯤ ꯃꯍꯥꯛꯀꯤ ꯂꯩꯔꯤꯕ ꯋꯥꯈꯜꯂꯣꯟ ꯑꯗꯨ ꯑꯍꯣꯡꯕ ꯂꯥꯛꯀꯅꯤ ꯍꯥꯏꯕꯒꯤ ꯊꯥꯖꯕ ꯊꯝꯂꯤ꯫ ꯃꯃꯥꯡ ꯆꯌꯣꯜꯗ USꯇ ꯈꯣꯡꯆꯠ ꯄꯥꯡꯊꯣꯛꯀꯗꯧꯔꯤꯕ ꯖꯦꯂꯦꯟꯁꯀꯤꯅ ꯋꯥꯐꯝ ꯑꯁꯤ ꯐꯣꯡꯗꯣꯛꯈꯤꯕꯅꯤ ꯍꯥꯏꯔꯤ꯫ ꯌꯨꯀ꯭ꯔꯦꯟꯒꯤ ꯃꯥꯏꯀꯩꯗꯒꯤꯗꯤ ꯍꯧꯈꯤꯕ ꯆꯌꯣꯜ ꯀꯌꯥꯒꯤ ꯃꯇꯝ ꯑꯁꯤꯗ ꯋꯦꯁꯄꯨ ꯌꯨꯀ꯭ꯔꯦꯟꯗ ꯁꯄ꯭ꯂꯥꯏ ꯇꯧꯔꯛꯂꯤꯕ ꯈꯨꯠꯁꯨ ꯈꯨꯠꯂꯥꯏꯁꯤꯡ ꯑꯗꯨꯒꯤ ꯃꯅꯨꯡꯗ ꯁꯥꯟꯅ ꯀꯥꯞꯄ ꯌꯥꯕ ꯃꯤꯁꯥꯏꯜꯁꯤꯡ ꯁꯤꯖꯤꯟꯅꯅꯕ ꯌꯥꯍꯟꯅꯅꯕ ꯇꯛꯁꯤꯟꯗꯨꯅ ꯂꯥꯛꯂꯤ꯫ ꯃꯁꯤ ꯃꯔꯨꯑꯣꯏꯅ ꯔꯁꯤꯌꯥꯒꯤ ꯃꯅꯨꯡ ꯍꯟꯖꯤꯟꯕ ꯇꯥꯔꯒꯦꯠꯁꯤꯡꯗ ꯑꯦꯇꯦꯛ ꯇꯧꯕ ꯌꯥꯅꯕꯒꯤꯗꯃꯛꯇꯅꯤ꯫ ꯍꯧꯈꯤꯕ ꯆꯍꯤ 2 ꯃꯈꯥꯏꯔꯣꯝ ꯆꯨꯞꯅ ꯆꯠꯊꯔꯤꯕ ꯂꯥꯟ ꯑꯁꯤꯗ ꯌꯨꯀ꯭ꯔꯦꯟꯅ ꯁꯥꯟꯅ ꯀꯥꯞꯄ ꯌꯥꯕ ꯃꯈꯜꯒꯤ ꯃꯤꯁꯥꯏꯜꯁꯤꯡ ꯑꯁꯤ ꯁꯤꯖꯤꯟꯅꯕꯒꯤ ꯑꯌꯥꯕ ꯄꯤꯕ ꯊꯣꯛꯂꯒꯗꯤ ꯁꯣꯛꯅꯔꯤꯕ ꯂꯥꯟ ꯑꯁꯤ ꯑꯅꯧꯕ ꯃꯌꯣꯟ ꯑꯃꯗ ꯂꯥꯛꯀꯅꯤ ꯍꯥꯏꯅ ꯌꯨꯀ꯭ꯔꯦꯟꯒꯤ ꯑꯣꯏꯅ ꯊꯥꯖꯕ ꯂꯩꯔꯤ꯫ ꯌꯨꯅꯥꯏꯇꯦꯗ ꯁ꯭ꯇꯦꯠ ꯅꯠꯇ꯭ꯔꯒꯅ UKꯒꯤ ꯃꯥꯏꯀꯩꯗꯒꯤꯗꯤ ꯍꯧꯖꯤꯛ ꯐꯥꯎꯕꯒꯤ ꯑꯣꯏꯅ ꯌꯨꯀ꯭ꯔꯦꯟꯗ ꯁꯥꯟꯅ ꯀꯥꯞꯄ ꯌꯥꯕ ꯃꯤꯁꯥꯏꯜ ꯁꯤꯖꯤꯟꯅꯕꯒꯤ ꯑꯌꯥꯕ ꯄꯤꯗ꯭ꯔꯤ꯫ ꯔꯁꯤꯌꯥꯒꯤ ꯄ꯭ꯔꯁꯤꯗꯦꯟꯠ ꯚ꯭ꯂꯥꯗꯤꯃꯤꯔ ꯄꯨꯇꯤꯟꯒꯤ ꯃꯥꯏꯀꯩꯗꯒꯤ ꯆꯦꯛꯁꯤꯟ ꯋꯥꯔꯣꯜ ꯄꯤꯔꯗꯨꯅ ꯐꯣꯡꯗꯣꯛꯈꯤꯕ ꯋꯥꯐꯝ ꯑꯃꯗ, ꯀꯔꯤꯒꯨꯝꯕ ꯌꯨꯀ꯭ꯔꯦꯟꯅ ꯁꯥꯟꯅ ꯀꯥꯞꯄ ꯌꯥꯕ, ꯁꯥꯟꯅ ꯀꯥꯞꯄ ꯈꯨꯠꯁꯨ ꯈꯨꯠꯂꯥꯏꯁꯤꯡ ꯑꯗꯨ ꯁꯤꯖꯤꯟꯅꯔꯨꯕ ꯇꯥꯔꯒꯗꯤ ꯅꯦꯇꯣꯒꯤ ꯂꯩꯕꯥꯛꯁꯤꯡ ꯑꯁꯤꯁꯨ ꯔꯁꯤꯌꯥꯒ ꯁꯣꯛꯅꯔꯤꯕ ꯂꯥꯟ ꯑꯁꯤꯗ ꯌꯥꯎꯁꯤꯜꯂꯛꯄ ꯌꯥꯕꯒꯤ ꯈꯨꯗꯣꯡꯊꯤꯕ ꯐꯤꯕꯝ ꯑꯃ ꯂꯥꯛꯀꯅꯤ꯫ ꯃꯔꯝꯗꯤ ꯔꯁꯤꯌꯥꯅ ꯅꯦꯇꯣꯒꯤ ꯂꯩꯕꯥꯛꯁꯤꯡꯗ ꯇꯥꯔꯒꯦꯠ ꯇꯧꯔꯛꯄꯒꯤ ꯈꯨꯗꯣꯡꯊꯤꯕ ꯑꯗꯨ ꯃꯥꯌꯣꯛꯅꯒꯗꯧꯔꯤꯕ ꯑꯁꯤ ꯌꯦꯡꯂꯒ ꯇꯉꯥꯏ ꯐꯗꯅ ꯁꯥꯟꯅ ꯀꯥꯞꯄ ꯌꯥꯕ ꯃꯤꯁꯥꯏꯜꯁꯤꯡ ꯁꯤꯖꯤꯟꯅꯕꯒꯤ ꯑꯌꯥꯕ ꯄꯤꯗꯕꯅꯤ꯫ ꯃꯁꯤ ꯑꯣꯏꯗꯨꯅꯁꯨ ꯖꯦꯂꯦꯟꯁꯀꯤꯅꯗꯤ US ꯑꯃꯗꯤ UKꯗ ꯁꯥꯟꯅ ꯀꯥꯞꯄ ꯌꯥꯕ ꯃꯤꯁꯥꯏꯜꯁꯤꯡ ꯑꯗꯨ ꯁꯤꯖꯤꯟꯅꯕ ꯌꯥꯅꯕ ꯑꯌꯥꯕ ꯄꯤꯕꯤꯅꯕ ꯇꯛꯁꯤꯟꯗꯨꯅ ꯂꯥꯛꯂꯤ꯫ ꯌꯨꯀ꯭ꯔꯦꯟꯒꯤ ꯂꯤꯗꯔ ꯑꯁꯤꯅ ꯍꯥꯏꯈꯤꯕꯗ, ꯑꯩꯈꯣꯏꯅ USꯀꯤ ꯄ꯭ꯔꯁꯤꯗꯦꯟ ꯕꯥꯏꯗꯦꯟꯒ ꯂꯩꯅꯔꯤꯕ ꯃꯔꯤ ꯑꯁꯤꯗ ꯑꯅꯧꯕ ꯃꯌꯣꯟ ꯑꯃꯗ ꯂꯥꯛꯅꯕꯒꯤ ꯃꯇꯥꯡꯗ ꯋꯥꯔꯤ ꯁꯥꯟꯅꯒꯅꯤ꯫ ꯃꯁꯤꯅ ꯃꯔꯝ ꯑꯣꯏꯔꯒ ꯃꯍꯥꯛꯀꯤ ꯂꯩꯔꯤꯕ ꯃꯃꯥꯡꯒꯤ ꯐꯤꯔꯦꯞ ꯑꯗꯨꯗ ꯍꯣꯡꯗꯣꯛꯍꯟꯕ ꯉꯝꯒꯅꯤ ꯍꯥꯏꯕꯁꯤꯗ ꯊꯥꯖꯕ ꯂꯩ ꯍꯥꯏꯅꯁꯨ ꯖꯦꯂꯦꯟꯁꯀꯤꯅ ꯍꯥꯏꯈꯤ꯫ ꯂꯣꯏꯁꯤꯜꯂꯛꯄ ꯑꯣꯏꯅ ꯇꯦꯟꯇꯛꯄ ꯄꯥꯎ ꯑꯃꯇꯪꯒ ꯃꯌꯥꯝꯅ ꯊꯝꯖꯒꯦ꯫ ꯄꯥꯀꯤꯁꯇꯥꯟꯅ ꯑꯐꯒꯥꯅꯤꯁꯇꯥꯟꯕꯨ ꯇꯦꯔꯣꯔꯤꯖꯝ ꯁꯧꯒꯠꯂꯤ, ꯃꯔꯥꯜ ꯁꯤꯈ꯭ꯔꯦ꯫ ꯄꯥꯀꯤꯁꯇꯥꯟꯅ UN security ꯀꯥꯎꯟꯁꯤꯜꯗ ꯑꯐꯒꯥꯅꯤꯁꯇꯥꯟꯒꯤ ꯇꯦꯔꯣꯔꯤꯖꯝꯒꯤ ꯊ꯭ꯔꯦꯠ ꯆꯠꯊꯔꯛꯂꯤꯕꯁꯤ ꯍꯛꯆꯤꯟꯅ ꯂꯧꯅꯅꯕ ꯇꯛꯁꯤꯟꯈ꯭ꯔꯦ ꯍꯥꯏꯅ ꯄꯥꯎꯒꯤ ꯁꯣꯔꯁ ꯑꯃꯒꯤ ꯃꯇꯨꯡ ꯏꯟꯅ ꯐꯣꯡꯗꯣꯛꯂꯤ꯫ ꯑꯐꯒꯥꯅꯤꯁꯇꯥꯟꯗ ꯂꯩꯔꯤꯕ ꯇꯦꯔꯣꯔꯤꯁ ꯑꯥꯎꯠꯐꯤꯠꯁꯤꯡ ꯑꯁꯤꯅ ꯔꯤꯖꯅꯦꯜ ꯑꯃꯗꯤ ꯒ꯭ꯂꯣꯕꯦꯜꯒꯤ ꯑꯣꯏꯅ ꯈꯨꯗꯣꯡꯆꯥꯗꯕ ꯃꯥꯌꯣꯛꯅꯍꯜꯂꯤ ꯍꯥꯏꯕꯒꯤ ꯋꯥꯐꯝꯁꯨ ꯐꯣꯡꯗꯣꯛꯂꯤ꯫ UNꯗ ꯄꯥꯀꯤꯁꯇꯥꯟꯒꯤ ꯑꯦꯝꯕꯦꯁꯦꯗꯔ ꯑꯣꯏꯔꯤꯕ ꯃꯨꯅꯤꯔ ꯑꯀ꯭ꯔꯝꯅ ꯒ꯭ꯂꯣꯕꯦꯜ ꯀꯝꯃꯨꯅꯤꯇꯤꯕꯨ ꯇꯥꯂꯤꯕꯥꯟꯅ ꯁꯥꯁꯟ ꯇꯧꯔꯤꯕ ꯑꯐꯒꯥꯅꯤꯁꯇꯥꯟꯗꯒꯤ ꯇꯦꯔꯣꯔꯤꯁꯀꯤ ꯊ꯭ꯔꯦꯠ ꯄꯤꯔꯛꯂꯤꯕꯁꯤ ꯍꯛꯆꯤꯟꯅ ꯈꯟꯅꯕꯤꯅꯕꯒꯤ ꯋꯥꯐꯝ ꯇꯛꯁꯤꯜꯂꯤ꯫ UN security ꯀꯥꯎꯟꯁꯤꯜꯒꯤ ꯑꯐꯒꯥꯅꯤꯁꯇꯥꯟꯗꯒꯤ ꯑꯣꯏꯔꯛꯂꯤꯕ ꯐꯤꯕꯝꯒꯤ ꯃꯇꯥꯡꯗ ꯈꯟꯅꯈꯤꯕ ꯃꯤꯐꯝꯗ ꯄꯥꯀꯤꯁꯇꯥꯅꯤ ꯏꯟꯚꯣꯏ ꯑꯁꯤꯅ ꯋꯥꯐꯝ ꯑꯁꯤ ꯐꯣꯡꯗꯣꯛꯈꯤꯕꯅꯤ ꯍꯥꯏꯔꯤ꯫ ꯑꯗꯣ ꯇꯦꯟꯇꯛꯅ ꯁꯨꯝꯅ ꯊꯝꯖꯔꯝꯒꯦ꯫ ꯑꯗꯨꯒ ꯍꯧꯖꯤꯛꯀꯤ ꯑꯣꯏꯅꯗꯤ ꯃꯌꯥꯝ ꯄꯥꯎꯁꯤꯁꯨ ꯃꯇꯥꯡ ꯑꯁꯤꯗ ꯂꯣꯏꯁꯤꯟꯖꯔꯒꯦ, ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯦ ꯍꯥꯏꯅ ꯆꯦꯅꯦꯜ ꯑꯁꯤꯒꯤ ꯃꯥꯏꯀꯩꯗꯒꯤꯁꯨ ꯃꯌꯥꯝꯒꯤ ꯃꯐꯝꯗ ꯃꯈꯥ ꯇꯥꯅ ꯊꯝꯖꯔꯤ꯫ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫